Sister se kai lam de lak poi dina. Ukruldagi lakba. Khone lak poi. Lungchang village dagi so yam nungai sumaina jingdam amani haina khalga lakse yam harawe. Sister ina uttoi jagoi jina karam ba jagoi bidina. ꯑꯩꯈꯣꯏꯒꯤ ꯇ꯭ꯔꯦꯗꯤꯁꯅꯦꯜ ꯋꯥꯔ ꯗꯥꯟꯁꯅꯤ Sister jati ja kari jati biduna do ꯊꯪꯒꯥꯜ thangal ne. ꯍꯣꯏ ꯑꯁꯨꯃꯥꯏꯅ ꯑꯩꯈꯣꯏ ꯆꯤꯡꯃꯤꯒ ꯇꯝꯃꯤ ꯁꯨꯃꯥꯏꯅ ꯍꯔꯥꯎ ꯀꯨꯝꯍꯩ ꯄꯨꯟꯕꯁꯦ ꯌꯥꯝ ꯅꯨꯡꯉꯥꯏꯌꯦ Sister na sida lak pa ja. Nungai bra kamai to bono aizo tai. ꯍꯣꯏ ꯌꯥꯝ ꯅꯨꯡꯉꯥꯏꯌꯦ ꯑꯗꯣ ꯖꯥꯇꯤ ꯃꯈꯩ ꯁꯨꯃꯥꯏꯅ ꯂꯥꯛꯑꯒ ꯄꯨꯟꯕꯁꯦ ꯌꯥꯝ ꯅꯨꯡꯉꯥꯏꯌꯦ ꯑꯩꯗꯤ ꯇꯦꯔꯥꯗꯩ ꯑꯣꯏꯗꯣꯏꯅꯦ ꯑꯩ ꯂꯥꯡꯒꯣꯜꯗꯒꯤ Angol de ja. Ming do. ꯀꯦꯗꯤꯂꯇꯥ ꯑꯩ ꯔꯣꯖꯤ Jineba. Mera hujung mo lak pa ja. Thamoi de kari phawi ga. ꯌꯥꯝ ꯅꯨꯡꯉꯥꯏꯕ ꯐꯥꯎꯋꯦ ꯌꯥꯝꯅ ꯍꯥꯏꯕꯗꯤ ꯖꯥꯇꯤ ꯈꯨꯗꯤꯡꯃꯛ ꯄꯨꯟꯖꯟꯕ ꯍꯥꯏꯇꯥꯔꯦꯀꯣ ꯌꯦꯡꯕ ꯐꯪꯕꯗ ꯅꯨꯡꯉꯥꯏ ꯍꯥꯏꯇꯥꯔꯦ Ayo ngasi mera hujung lak pa jida. Koi jati hum jung phamina mena. Kari thamoi de kari phawi da. ꯌꯥꯝ ꯅꯨꯡꯉꯥꯏꯕ ꯐꯥꯎꯋꯦ ꯑꯩꯈꯣꯏ ꯑꯩꯒꯤꯗꯤ ꯉꯁꯤꯅ ꯑꯍꯥꯟꯕ ꯑꯣꯏꯗꯣꯏꯅꯦꯀꯣ ꯂꯥꯛꯄꯁꯦ ꯑꯗꯣ ꯑꯩꯈꯣꯏ ꯃꯅꯤꯄꯨꯔꯒꯤ ꯍꯥꯏꯇꯥꯔꯦ ꯇꯣꯉꯥꯟ ꯇꯣꯉꯥꯟꯕ ꯐꯨꯔꯨꯞ ꯃꯌꯥꯝ ꯂꯥꯛꯄꯤꯔꯦ ꯌꯥꯝ ꯑꯩꯈꯣꯏ ꯅꯨꯡꯉꯥꯏꯕ ꯄꯦꯟꯕꯗꯣ ꯑꯃ ꯑꯗꯨꯝ ꯐꯥꯎꯖꯩ ꯉꯁꯤꯁꯦ ꯑꯗꯨ ꯅꯨꯡꯉꯥꯏ ꯑꯩꯒꯤꯁꯨ ꯐꯥꯔꯁ ꯇꯥꯏꯝ ꯑꯣꯏꯗꯣꯏꯅꯦꯀꯣ ꯁꯤꯁꯦ ꯑꯗꯣ ꯍꯥꯏꯗꯤ ꯌꯥꯝ ꯑꯅꯧꯕ ꯑꯦꯛꯁꯄꯤꯔꯤꯌꯦꯟꯁ ꯑꯣꯏꯕꯗꯣ ꯃꯌꯥꯝ ꯇ꯭ꯔꯥꯏꯕ ꯃꯈꯩꯒ ꯄꯨꯟꯕꯗꯣ ꯑꯩꯗꯤ ꯁꯦꯀꯦꯟ ꯇꯥꯏꯝ ꯑꯣꯏꯗꯣꯏꯅꯦꯕ 2022ꯗꯗꯤ ꯑꯃꯨꯛ ꯂꯥꯛꯈ꯭ꯔꯦꯗꯅ ꯊꯥꯡꯇꯒꯤ ꯗꯔꯁꯤꯗ ꯂꯥꯛꯑꯦꯕ ꯑꯗꯨꯗ ꯍꯥꯏꯗꯤ ꯉꯁꯤ ꯂꯥꯛꯄꯁꯤꯗ ꯏꯃꯥꯟꯅꯕꯤ ꯃꯌꯥꯝ ꯑꯃ ꯄꯨꯜꯂꯒ ꯃꯩꯇꯩꯁꯨ ꯄꯨꯜꯂꯦ ꯇ꯭ꯔꯥꯏꯕꯁꯨ ꯄꯨꯜꯂꯦ ꯄꯨꯂꯞ ꯄꯨꯜꯂꯒ ꯁꯨꯝ ꯅꯨꯡꯉꯥꯏꯃꯤꯟꯅꯕꯗ ꯄꯨꯟꯕꯒꯤ ꯇꯥꯟꯖꯥ ꯑꯃꯁꯨ ꯐꯪꯕꯗꯣ ꯑꯗꯨꯗꯤ ꯌꯥꯝ ꯅꯨꯡꯉꯥꯏꯖꯩ Sister se kai lam de lak poi dina. ꯄꯣꯏꯔꯧ ꯇꯣꯡꯕ Rumba. ꯄꯣꯏꯔꯧ ꯇꯣꯡꯕ ꯍꯥꯏꯕ Rumba. ꯇꯣꯡꯕ Kari jati udina. ꯀꯥꯏꯅꯔꯣꯝꯗꯒꯤꯅꯦꯕꯀꯣ ꯇꯥꯡꯈꯨꯜ ꯖꯥꯇꯤꯅꯤ ꯇꯥꯡꯈꯨꯜ ꯑꯣꯏꯗꯣꯏꯅꯦ Kari jagoi utuna. ꯑꯩꯈꯣꯏ ꯈꯨꯟꯒꯤ ꯑꯣꯏꯕ ꯅꯍꯥꯟꯒꯩ ꯑꯃꯨꯛꯇ ꯎꯗ꯭ꯔꯤꯕ ꯖꯒꯣꯏ ꯑꯩꯈꯣꯏ ꯈꯨꯟꯒꯤ ꯑꯣꯏꯕ Jagoi de kai mang ko ke. ꯖꯒꯣꯏ ꯃꯃꯤꯡ ꯍꯥꯏꯈꯤꯔꯣꯏ ꯍꯣꯔꯦꯟ ꯀꯣꯟꯅ ꯍꯥꯏꯔꯒꯦ Ngasi sida lak pa ja. Thamoi de kai phawi ge. ꯌꯥꯝ ꯅꯨꯡꯉꯥꯏꯌꯦ ꯏꯄꯨꯔꯣꯏꯕꯒꯤ ꯑꯄꯥꯝꯕꯒꯤ ꯃꯇꯨꯡ ꯏꯟꯅ ꯂꯥꯛꯏꯅꯦ ꯁꯨꯃꯥꯏꯅ ꯆꯍꯤ ꯈꯨꯗꯤꯡꯒꯤ ꯄꯥꯡꯊꯣꯛꯄ ꯉꯝꯕ ꯑꯣꯏꯁꯅꯣꯅ ꯅꯤꯖꯔꯤ ꯏꯁꯣꯔ ꯈꯨꯔꯨꯝꯕꯁꯦ ꯂꯥꯛꯄꯅꯦ ꯑꯗꯒꯤ ꯑꯩꯈꯣꯏꯒꯤ ꯆꯤꯡꯃꯤ ꯇꯝꯃꯤ ꯏꯆꯤꯜ ꯏꯅꯥꯎ ꯄꯨꯂꯞ ꯄꯨꯟꯕꯁꯤꯗ ꯍꯔꯥꯎꯕꯁꯦ ꯐꯣꯡꯗꯣꯛꯄ ꯂꯥꯛꯄꯅꯦ Oza hoi se kai lam de lak pi boi dina. ꯑꯩꯈꯣꯏ ꯅꯣꯅꯦ ꯗꯤꯁꯇ꯭ꯔꯤꯛꯇꯒꯤ Kari jati ubidina. ꯏꯟꯄꯨꯏ Impui ne ba. Adoga oza hoina pi ga da jagoi ja. Kari jagoi ubidina. ꯑꯩꯈꯣꯏꯅ ꯄꯤꯒꯗꯕ ꯖꯒꯣꯏꯁꯦ ꯊꯧꯔꯪ ꯂꯥꯝ Olong nang kau ba. ꯀꯧꯏ ꯊꯧꯔꯪ ꯂꯥꯝ ꯍꯥꯏꯕꯗꯤ ꯑꯩꯈꯣꯏ ꯀꯨꯝꯍꯩ ꯑꯆꯧꯕ ꯄꯥꯡꯊꯣꯛꯄ ꯄꯥꯈꯪ ꯂꯩꯁꯥ ꯖꯒꯣꯏ ꯁꯥꯕ ꯑꯗꯨꯒꯨꯝꯕꯒꯤ ꯖꯒꯣꯏꯗꯨ ꯇꯧꯗꯕꯅꯤ ꯄꯨꯛꯅꯤꯡ ꯅꯨꯡꯁꯤꯕ ꯐꯥꯎꯕꯗꯣ ꯄꯨꯂꯞ ꯑꯃꯠꯇꯅꯦꯅ ꯇꯥꯛꯏꯗꯅ ꯁꯤ ꯀꯨꯝꯍꯩ ꯍꯔꯥꯎꯁꯤꯅ ꯆꯤꯡꯗꯝ ꯑꯃꯠꯇꯅꯦꯅ ꯇꯥꯛꯄꯁꯦ ꯁꯤꯒꯤ Ngasi mera hujung lak pa jida ne. Moi de kai phawi ge. ꯌꯥꯝ ꯅꯨꯡꯉꯥꯏꯕ ꯐꯥꯎꯋꯦ ꯍꯥꯏꯇꯥꯔꯦ ꯑꯩꯈꯣꯏꯒꯤ ꯀꯨꯏꯅ ꯎꯅꯗ꯭ꯔꯨꯕ ꯆꯤꯡꯃꯤ ꯇꯝꯃꯤ ꯏꯆꯤꯜ ꯏꯅꯥꯎ ꯃꯌꯥꯝ ꯎꯅꯕ ꯐꯪꯕꯁꯦ ꯌꯥꯝ ꯅꯨꯡꯉꯥꯏꯕ ꯐꯥꯎꯋꯦ ꯆꯍꯤ ꯈꯨꯗꯤꯡꯒꯤ ꯑꯗꯨꯝ ꯍꯦꯟꯅ ꯄꯥꯛꯊꯣꯛ ꯆꯥꯡꯊꯣꯛꯅ ꯄꯥꯡꯊꯣꯛꯄ ꯉꯝꯁꯅꯨ ꯍꯥꯏꯖꯅꯤꯡꯉꯤ Boda se kai lak khun de lak pi boi. ꯑꯩꯈꯣꯏ ꯅꯣꯅꯦ ꯍꯧꯆꯣꯡ ꯈꯨꯟꯗꯒꯤ Kai jati ubidina. ꯏꯟꯄꯨꯏ ꯑꯣꯏꯗꯣꯏꯅꯤ Poi dina.